ꯑꯩꯈꯣꯏꯅ ꯇꯧꯖꯔꯤꯕ ꯕꯟꯁꯤ ꯂꯩꯉꯥꯛꯅ ꯁꯥꯟꯇꯤ ꯀꯣꯡꯕꯥꯜ ꯊꯝꯅꯥꯄꯣꯛꯄꯤꯁꯤꯒꯤ ꯃꯅꯤꯡꯗ ꯂꯩꯔꯤꯕ ꯆꯤꯡꯁꯤꯗꯩꯗ ꯑꯩꯈꯣꯏ ꯁ꯭ꯇꯦꯠ ꯐꯣꯔꯁ ꯊꯝꯕꯤꯒꯅꯤ ꯍꯥꯏꯕꯒꯤ ꯊꯥꯖꯕ ꯆꯦ ꯆꯥꯡ ꯀꯌꯥ ꯑꯃ ꯎꯠꯄꯤꯔꯝꯃꯦ ꯌꯥꯝ ꯊꯨꯅ ꯇꯧꯔꯛꯑꯅꯤ ꯍꯥꯏꯕꯗꯒꯤ ꯑꯩꯈꯣꯏ ꯃꯃꯥꯡꯗꯁꯨ ꯁꯤꯒꯨꯝꯕ ꯚꯤꯂꯦꯖ ꯚꯣꯂꯨꯟꯇꯤꯌꯔ ꯐꯣꯔꯁ ꯂꯝꯂꯥꯏ ꯀꯦꯟꯗ꯭ꯔꯒꯤ ꯑꯗꯨꯒꯨꯝꯕ ꯐꯣꯔꯁꯇꯨꯒ ꯂꯣꯏꯅꯅ ꯑꯩꯈꯣꯏ ꯃꯃꯥꯡꯗꯁꯨ ꯕꯟꯁꯤ ꯄꯥꯡꯊꯣꯛꯆꯈ꯭ꯔꯦ ꯄꯥꯡꯊꯣꯛꯏꯕ ꯕꯟ ꯇꯧꯔꯤꯕ ꯅꯨꯃꯤꯠꯇꯨꯃꯛꯇꯗ ꯂꯩꯔꯤꯕ ꯀꯦꯟꯗ꯭ꯔꯁꯤꯒꯤ MLAꯅ ꯂꯥꯛꯄꯤꯗꯅ ꯁꯤꯒꯨꯝꯕ ꯆꯦ ꯆꯥꯡꯁꯤ ꯎꯠꯂꯒ ꯊꯥꯖꯕ ꯊꯝꯕꯤꯕꯗꯒꯤ ꯕꯟ ꯍꯟꯗꯣꯛꯈꯤ ꯌꯥꯝ ꯊꯨꯅ ꯇꯧꯔꯅꯤꯅ ꯍꯥꯏꯔꯒ ꯉꯁꯤ ꯐꯥꯎꯕꯗ ꯇꯧꯕꯤꯔꯛꯇꯕ ꯊꯥ ꯑꯃ ꯍꯦꯟꯖꯜꯂꯛꯂꯕ ꯐꯥꯎꯕꯁꯤꯗꯩꯗ ꯇꯧꯕꯤꯔꯛꯇꯕꯅ ꯃꯔꯝ ꯑꯣꯏꯔꯒ ꯃꯔꯛꯇꯁꯨ MLAꯅ ꯀꯔꯤꯒꯨꯝꯕ ꯃꯁꯤꯒꯤ ꯃꯔꯛꯇ ꯇꯧꯗ꯭ꯔꯤꯕꯁꯤꯒꯤ ꯃꯔꯝꯁꯤ ꯄ꯭ꯔꯖꯥ ꯑꯩꯈꯣꯏꯗꯁꯨ ꯀꯔꯤꯝꯐꯥꯎ ꯈꯪꯍꯜꯂꯛꯇꯕ ꯄꯥꯎ ꯐꯥꯎꯕꯤꯔꯛꯇꯕꯅ ꯃꯔꯝ ꯑꯣꯏꯔꯒ ꯑꯩꯈꯣꯏ ꯉꯔꯥꯡꯗꯒꯤ ꯑꯩꯈꯣꯏ ꯃꯤꯇꯤꯡ ꯑꯃ ꯁꯤꯟꯖꯕꯅꯤ ꯃꯤꯇꯤꯡꯁꯤꯒꯤ ꯃꯔꯨꯑꯣꯏꯅ ꯑꯩꯈꯣꯏ ꯕꯟꯁꯤ ꯇꯧꯗ꯭ꯔꯒꯗꯤ ꯃꯈꯥꯁꯤ ꯆꯠꯊꯗꯕ ꯇꯥꯔꯒꯗꯤ ꯑꯩꯈꯣꯏꯅ ꯃꯔꯤ ꯂꯩꯅꯕꯁꯤꯡꯒꯤ ꯅꯥꯀꯣꯡꯁꯤ ꯌꯧꯔꯔꯣꯏ ꯍꯥꯏꯕꯒꯤ ꯋꯥꯈꯜꯂꯣꯟꯗ ꯉꯔꯥꯡꯁꯤꯃꯨꯛ ꯈꯪꯍꯧꯗꯅ ꯑꯩꯈꯣꯏ ꯕꯟ ꯑꯁꯤ ꯇꯧꯖꯕꯅꯤ ꯑꯗꯨꯕꯨ ꯉꯔꯥꯡꯗꯒꯤ ꯇꯧꯔꯛꯄ ꯑꯍꯤꯡ ꯆꯨꯞꯅ ꯇꯧꯔꯛꯄ ꯕꯟ ꯁꯤꯗꯩꯗ ꯃꯔꯤ ꯂꯩꯅꯕꯁꯤꯡꯒꯤ ꯃꯥꯏꯀꯩꯗꯒꯤ ꯀꯔꯤꯒꯨꯝꯕ ꯑꯃꯐꯥꯎ ꯊꯥꯖꯕ ꯄꯤꯕꯤꯔꯛꯇꯕ ꯉꯔꯥꯡꯁꯤꯗꯩꯗ ꯑꯦꯗꯤꯁꯅꯦꯜ SPꯅ ꯂꯩꯀꯥꯏꯁꯤꯒꯤ ꯄꯨꯕꯤꯔꯤꯕ OC ꯁꯤ ꯃꯣꯏ ꯈꯔꯅ ꯑꯩꯈꯣꯏꯗ ꯋꯥꯔꯤ ꯁꯥꯟꯅꯩ ꯍꯥꯏꯔꯤꯕ ꯂꯥꯛꯄꯤꯔꯤꯕ ꯈꯨꯗꯤꯡꯃꯛꯇꯅ ꯁꯥꯟꯅꯔꯤꯕ ꯋꯥꯔꯤꯗꯨꯅ ꯑꯩꯈꯣꯏ ꯄ꯭ꯔꯖꯥꯒꯤꯗꯤ ꯑꯄꯦꯟꯕ ꯑꯣꯏꯖꯗꯦ ꯑꯗꯨ MLA ꯃꯁꯥꯁꯨ ꯍꯧꯖꯤꯛꯐꯥꯎ ꯂꯥꯛꯇ꯭ꯔꯤ ꯑꯗꯨꯅ ꯑꯩꯈꯣꯏ ꯕꯟꯁꯤ ꯃꯈꯥ ꯑꯗꯨꯃꯛ ꯆꯠꯊꯈꯤꯒꯅꯤ ꯌꯥꯅꯈꯤꯕ ꯋꯥꯐꯝꯗꯣ ꯊꯕꯛ ꯑꯣꯏꯅ ꯑꯣꯟꯊꯣꯔꯛꯇꯕꯒꯤꯅꯤ ꯕꯟꯁꯦ ꯃꯈꯥ ꯇꯥꯅ ꯑꯗꯨꯝ ꯆꯠꯊꯈꯤꯒꯅꯤ ꯑꯗꯨꯒ ꯈ꯭ꯋꯥꯏ ꯃꯔꯨꯑꯣꯏꯅ ꯑꯩꯈꯣꯏ LKPBFꯀꯤ ꯃꯦꯝꯕꯔꯁꯤꯡꯗ ꯑꯍꯤꯡ ꯅꯨꯡꯗꯥꯡ ꯈꯪꯗꯗꯅ ꯐꯥꯅꯤ ꯈꯣꯠꯀꯅꯤꯅ ꯀꯣꯏꯇꯥꯟ ꯇꯥꯟꯅꯕꯗꯨꯅꯗꯤ ꯑꯗꯨꯒꯤ ꯁꯣꯂꯨꯁꯟ ꯄꯨꯔꯛꯑꯣꯏ ꯑꯗꯨꯅ ꯌꯥꯅꯕ ꯄꯨꯔꯛꯀꯗꯕ ꯅꯠꯇꯦ ꯇꯧꯔꯤꯕ ꯕꯟꯁꯤꯗ प्रजा मयामसिगा वारी सानारगा पुरकदब सोलुसननी LKPBFता मरुओइना अतमनना नुंगदांग तुमदन कोइतान तानाबै थबकसे तौबिरनो कईगुम सि तौरब तारगदि चुमना बन तौरमबदगी हिंसा यावरपा खुद यावनरपा हाइबजि मसाना तारकनी हाइबजि सि पोरमजे यातपि LKPBFता सुंग चेथिंग पिब तारगदि अचाप मैदा हेन हेन चाखलकपगी थौना हपा ओइना थोनी हाइबजे सिमतंग हाइजरगे